ꯃꯅꯤꯄꯨꯔꯗ ꯉꯁꯤ ꯐꯣꯡꯕ ꯄꯥꯎꯆꯦꯁꯤꯡ ꯑꯃꯗꯤ ISTV ꯅ꯭ꯌꯨꯁꯅ ꯆꯤꯡꯕꯗ ꯃꯅꯤꯄꯨꯔꯗ ꯈꯨꯟꯗꯥꯔꯤꯕ ꯃꯩꯇꯩ ꯄꯥꯡꯒꯜꯁꯤꯡꯅ ꯑꯇꯣꯞꯄ ꯕꯪꯒ꯭ꯂꯥꯗꯦꯁꯁꯤꯡ ꯔꯣꯍꯤꯡꯒ꯭ꯌꯥꯁꯤꯡ ꯆꯪꯖꯐꯝ ꯄꯤꯔꯦ ꯍꯥꯏꯅ ꯐꯣꯡꯂꯛꯂꯤꯕ ꯄꯥꯎ ꯑꯁꯤ ꯇꯁꯦꯡꯅꯃꯛ ꯆꯤꯡꯅꯅꯤꯡꯉꯥꯏ ꯑꯣꯏꯕ ꯑꯗꯨꯒꯨꯝꯂꯕ ꯄꯥꯎ ꯑꯃꯅꯤ꯫ Alliance for the Socialist Union ꯀꯪꯂꯩꯄꯥꯛ ꯑꯁꯨꯛꯅ ꯂꯧꯈꯠꯂꯤꯕ ꯈꯣꯡꯊꯥꯡ ꯃꯅꯤꯄꯨꯔ ꯏꯔꯩꯆꯥꯁꯤꯡ ꯀꯟꯗꯕ ꯌꯥꯗꯦ, ꯃꯤꯔꯥꯟꯆꯥꯁꯤꯡ ꯆꯪꯁꯤꯜꯂꯛꯄ ꯌꯥꯗꯦ ꯍꯥꯏꯕꯒꯤ ꯄꯥꯟꯗꯝꯗ ꯄꯥꯏꯈꯠꯂꯤꯕ ꯊꯕꯛꯁꯤꯡ ꯑꯁꯤ ꯃꯅꯤꯄꯨꯔꯗ ꯂꯩꯔꯤꯕ ꯃꯩꯇꯩ ꯄꯥꯡꯒꯜꯁꯤꯡꯅ ꯇꯔꯥꯝꯅ ꯑꯣꯛꯏ ꯑꯃꯁꯨꯡ ꯑꯩꯈꯣꯏꯁꯨ ꯃꯣꯔꯦꯜ ꯁꯄꯣꯔꯠ ꯇꯧꯖꯔꯤ꯫ ꯑꯩ ꯕꯣꯔꯥꯌꯥꯡꯕꯤ ꯃꯆꯥ ꯑꯃ ꯑꯣꯏꯅ ꯕꯣꯔꯥꯌꯥꯡꯕꯤꯗ ꯕꯪꯒ꯭ꯂꯥꯗꯦꯁꯤ ꯃꯥꯟꯕ ꯑꯃꯗꯤ ꯔꯣꯍꯤꯡꯒ꯭ꯌꯥ ꯃꯥꯟꯕ ꯃꯤꯑꯣꯏ ꯈꯔ ꯂꯩꯔꯦ ꯍꯥꯏꯕꯒꯤ ꯄꯥꯎ ꯂꯥꯟꯅ ꯁꯟꯗꯣꯛꯂꯤꯕ ꯑꯁꯤꯗꯤ ꯇꯁꯦꯡꯅꯃꯛ ꯌꯥꯝꯅ ꯂꯥꯏꯕꯛ ꯊꯤꯕꯅꯤ ꯍꯥꯏꯅ ꯑꯩꯒꯤ ꯃꯣꯠꯇꯗꯤ ꯂꯧꯖꯩ꯫ ꯄꯥꯎ ꯑꯃ ꯐꯣꯡꯕ ꯇꯥꯔꯒꯗꯤ ꯃꯗꯨꯒꯤ ꯄ꯭ꯔꯨꯐ ꯑꯦꯟ ꯏꯚꯤꯗꯦꯟꯁ ꯂꯩꯔꯕ ꯃꯇꯨꯡꯗ ꯐꯣꯡꯕꯤꯕꯅ ꯐꯒꯗ꯭ꯔꯥ ꯍꯥꯏꯅ ꯈꯟꯖꯩ꯫ ꯕꯣꯔꯥꯌꯥꯡꯕꯤ ꯈꯨꯡꯒꯪ ꯑꯁꯤ ꯌꯥꯝꯅ ꯄꯤꯛꯆꯔꯕꯁꯨ ꯊꯃꯣꯏ ꯁꯦꯡꯅ ꯃꯅꯤꯄꯨꯔꯤ ꯑꯃ ꯑꯣꯏꯅ ꯊꯃꯣꯏ ꯁꯦꯡꯅ ꯂꯩꯖꯕ ꯑꯗꯨꯒꯨꯝꯂꯕ ꯈꯨꯡꯒꯪ ꯑꯃꯅꯤ꯫ ꯍꯥꯏꯔꯤꯕ ꯈꯨꯡꯒꯪ ꯑꯁꯤꯗ ꯃꯤꯌꯥꯝꯅ ꯃꯅꯤꯄꯨꯔ ꯄ꯭ꯔꯖꯥꯁꯤꯡꯅ ꯂꯥꯟꯅ ꯎꯍꯟꯒꯗꯕ ꯄꯥꯎ ꯁꯟꯗꯣꯔꯛꯄ ꯑꯁꯤꯗꯤ ꯌꯥꯝꯅ ꯂꯥꯏꯕꯛ ꯊꯤꯕꯅꯤ꯫ ꯃꯇꯨꯡꯗ ꯑꯁꯤꯒꯨꯝꯂꯕ ꯄꯥꯎ ꯑꯁꯤ ꯁꯟꯗꯣꯛꯄꯤꯗꯅꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯁꯨꯡ ꯑꯩꯈꯣꯏꯒꯤ ꯅ꯭ꯌꯨꯁꯀꯤ ꯑꯦꯖꯦꯟꯁꯤꯁꯤꯡꯗ ꯍꯟꯅ ꯔꯤꯀ꯭ꯋꯦꯁ ꯇꯧꯖꯔꯤ꯫